ꯃꯌꯥꯝꯒꯤ ꯅꯨꯡꯉꯥꯏꯅꯕꯒꯤꯗꯃꯛ ꯂꯩꯖꯔꯤꯕ ꯃꯈꯜ ꯃꯊꯦꯜ ꯃꯅꯤꯄꯨꯔ ꯆꯦꯅꯦꯜꯅ ꯃꯌꯥꯝꯕꯨ ꯏꯀꯣꯛꯅꯅ ꯈꯨꯔꯨꯝꯖꯔꯤ ꯉꯁꯤꯁꯨ ꯃꯌꯥꯝꯒꯤ ꯉꯥꯏꯍꯥꯛ ꯄꯣꯊꯥꯅꯕꯒꯤꯗꯃꯛ ꯃꯃꯥꯡꯗ ꯇꯥꯍꯟꯖꯈꯤꯕ ꯃꯅꯤꯄꯨꯔꯤ ꯍꯔꯔ ꯁ꯭ꯇꯣꯔꯤ ꯅꯝꯊꯥꯛ ꯍꯥꯏꯔꯤꯕ ꯋꯥꯔꯤ ꯑꯗꯨꯒꯤ ꯑꯍꯨꯝꯁꯨꯕ ꯇꯥꯡꯀꯛ ꯃꯌꯥꯝꯗ ꯈꯨꯗꯣꯜ ꯇꯝꯖꯔꯤ ꯃꯃꯥꯡꯒꯤ ꯇꯥꯡꯀꯛꯇ ꯃꯌꯥꯝꯅ ꯇꯥꯕꯤꯈ꯭ꯔꯦ ꯏꯅꯨꯡꯉꯥꯟꯕꯤ ꯑꯃꯗꯤ ꯇꯣꯝꯕꯅ ꯌꯩꯊꯥꯈꯨꯜ ꯈꯨꯟꯗ ꯂꯥꯛꯇꯨꯅ ꯑꯃꯥꯏꯕ ꯇꯣꯂꯦꯟꯕꯨ ꯎꯅꯈꯤꯕ ꯑꯃꯗꯤ ꯃꯈꯣꯏꯒ ꯄꯨꯟꯅ ꯃꯥꯡꯒꯣꯜꯗ ꯐꯝꯃꯤꯟꯅꯗꯨꯅ ꯋꯥꯔꯤ ꯋꯥꯇꯥꯏ ꯀꯌꯥ ꯁꯥꯟꯅꯈꯤꯕ ꯑꯃꯗꯤ ꯏꯅꯨꯡꯉꯥꯟꯕꯤꯅ ꯑꯃꯥꯏꯕ ꯇꯣꯂꯦꯟꯗ ꯃꯥꯒꯤ ꯍꯧꯈ꯭ꯔꯕ ꯄꯨꯟꯁꯤꯒꯤ ꯋꯥꯔꯤ ꯃꯇꯦꯛ ꯑꯗꯣ ꯂꯤꯔꯛꯈꯤꯕꯒꯤ ꯃꯇꯥꯡ ꯑꯗꯨ ꯃꯌꯥꯝꯅ ꯇꯥꯕꯤꯈ꯭ꯔꯦ ꯃꯁꯤꯒꯤ ꯃꯈꯥ ꯆꯠꯊꯔꯛꯄ ꯁꯔꯨꯛꯇꯨ ꯃꯌꯥꯝ ꯄꯨꯟꯅ ꯇꯥꯃꯤꯟꯅꯔꯁꯤ ꯑꯁꯨꯝꯅ ꯏꯅꯨꯡꯉꯥꯟꯕꯤꯅ ꯇꯣꯂꯦꯟꯗ ꯃꯥꯒꯤ ꯊꯣꯛꯈꯤꯕ ꯊꯧꯗꯣꯛꯁꯤꯡ ꯑꯗꯣ ꯇꯣꯂꯦꯟꯗ ꯋꯥꯔꯤ ꯑꯣꯏꯅ ꯂꯤꯗꯨꯅ ꯈꯪꯍꯜꯂꯤ ꯑꯁꯨꯝꯅ ꯇꯣꯂꯦꯟꯅ ꯌꯩꯊꯥꯈꯨꯜ ꯈꯨꯜ ꯆꯠꯈ꯭ꯔꯕꯗ ꯏꯅꯨꯡꯉꯥꯟꯕꯤ 마부 누시바 미나 ꯆꯠꯈ꯭ꯔꯕꯗ ꯇꯧꯐꯝ ꯈꯪꯗꯅ ꯃꯇꯝ ꯄꯨꯝꯕꯗ ꯀꯞꯇꯨꯅ ꯂꯩꯈꯤ ꯑꯁꯨꯝꯅ ꯅꯣꯡꯃ ꯊꯣꯏꯕꯤ ꯏꯅꯨꯡꯉꯥꯟꯕꯤ ꯈꯣꯏꯗ ꯂꯥꯛꯂꯝꯃꯤ ꯊꯣꯏꯕꯤꯅ ꯏꯅꯨꯡꯉꯥꯟꯕꯤꯕꯨ ꯀꯧꯔꯛꯂꯝꯃꯤ ꯃꯗꯨꯗ ꯏꯅꯨꯡꯉꯥꯟꯕꯤꯁꯨ ꯇꯥꯔꯗꯨꯅ ꯃꯄꯥꯟꯂꯥꯡꯗ ꯅꯨꯡꯉꯥꯏꯇꯕ ꯑꯃꯒ ꯂꯣꯏꯅꯅ ꯊꯣꯛꯂꯛꯏ ꯑꯁꯨꯝꯅ ꯏꯅꯨꯡꯉꯥꯟꯕꯤꯅ ꯅꯨꯡꯉꯥꯏꯇꯅ ꯊꯣꯛꯂꯛꯄ ꯑꯗꯨꯗ ꯊꯣꯏꯕꯤ ꯏꯅꯨꯡꯉꯥꯟꯕꯤꯒꯤ ꯃꯅꯥꯛꯇ ꯆꯪꯁꯤꯜꯂꯤ ꯑꯗꯨꯒ ꯏꯅꯨꯡꯉꯥꯟꯕꯤ ꯀꯔꯤꯅꯣ ꯅꯪꯅ ꯀꯞꯇꯨꯅ ꯂꯩꯔꯤꯕꯁꯤꯕꯣ ꯃꯗꯨꯗ ꯏꯅꯨꯡꯉꯥꯟꯕꯤꯅ ꯊꯣꯏꯕꯤ ꯇꯥ ꯇꯣꯂꯦꯟꯅ ꯏꯅꯥꯛꯇꯒꯤ ꯂꯥꯞꯈꯤꯕꯁꯦ ꯑꯩꯒꯤ ꯄꯣꯊꯥꯐꯝ ꯈꯪꯗꯦ ꯃꯇꯝ ꯑꯗꯨꯗ ꯑꯩꯅ ꯇꯥ ꯇꯣꯂꯦꯟꯕꯨ ꯌꯥꯝꯅ ꯂꯥꯟꯅ ꯎꯕꯤꯈꯤ ꯃꯃꯥꯕꯨ ꯉꯥꯎꯍꯟꯕ ꯉꯝꯕ ꯃꯆꯥꯅꯤ ꯍꯥꯏꯗꯨꯅ ꯑꯩꯒꯤ ꯏꯆꯤꯟꯅ ꯐꯥꯎꯕ ꯑꯊꯤꯕ ꯋꯥꯍꯩ ꯀꯌꯥ ꯇꯥ ꯇꯣꯂꯦꯟꯒꯤ ꯃꯐꯝꯗ ꯍꯥꯏꯈꯤꯕꯅꯤ ꯃꯗꯨꯁꯤꯡꯗꯨꯅ ꯊꯣꯏꯕꯤ ꯍꯧꯖꯤꯛꯇꯤ ꯑꯩꯁꯦ ꯅꯤꯡꯉꯝꯗꯕꯅ ꯄꯤꯛ ꯊꯜꯂꯦ ꯊꯣꯏꯕꯤ ꯑꯁꯨꯝꯅ ꯏꯅꯨꯡꯉꯥꯟꯕꯤꯅ ꯅꯤꯡꯉꯝꯗꯅ ꯍꯥꯏꯔꯛꯄ ꯑꯗꯨꯗ ꯊꯣꯏꯕꯤꯅ ꯑꯃꯨꯛ ꯏꯅꯨꯡꯉꯥꯟꯕꯤ ꯃꯇꯝ ꯑꯗꯨꯗ ꯑꯩꯅ ꯅꯉꯣꯟꯗ ꯇꯥ ꯇꯣꯂꯦꯟ ꯂꯥꯜꯂꯝꯃꯣꯏ ꯍꯥꯏꯗꯅ ꯅꯪ ꯅꯐꯝꯗ ꯀꯌꯥꯔꯛ ꯍꯟꯅ ꯍꯥꯏꯈꯤꯕꯅꯤ ꯑꯗꯨꯕꯨ ꯅꯪꯅ ꯈꯥꯕꯒꯤ ꯂꯥꯡꯗ ꯊꯨꯈꯤꯕꯅ ꯅꯪꯅ ꯉꯁꯤ ꯀꯥꯏꯅꯕꯒꯤ ꯃꯩꯆꯥꯛꯁꯦ ꯐꯪꯂꯤꯕꯅꯤ ꯃꯇꯝ ꯑꯗꯨꯗ ꯅꯪꯅ ꯑꯩꯒꯤ ꯋꯥ ꯑꯃꯈꯛꯇꯪ ꯑꯣꯏꯔꯕꯁꯨ ꯇꯥꯔꯝꯂꯕꯗꯤ ꯉꯁꯤ ꯅꯪꯅ ꯐꯪꯂꯤꯕ ꯃꯩꯆꯥꯛꯁꯦ ꯐꯪꯂꯝꯂꯣꯏꯗꯕꯅꯤ ꯃꯗꯨꯗ ꯏꯅꯨꯡꯉꯥꯟꯕꯤꯅ ꯑꯃꯨꯛ ꯍꯥꯏꯔꯛꯏ ꯃꯥꯅꯤ ꯊꯣꯏꯕꯤ ꯑꯩꯅ ꯋꯥꯈꯜ ꯊꯦꯜꯂꯨꯕꯅ ꯈꯥꯕꯅ ꯍꯥꯏꯔꯛꯄ ꯈꯨꯗꯤꯡ ꯆꯨꯝꯃꯤ ꯈꯜꯂꯨꯕ ꯑꯩꯁꯦ ꯀꯌꯥꯗ ꯄꯪꯈ꯭ꯔꯕ ꯑꯩꯕꯨ ꯈꯥꯕꯒꯤ ꯅꯝꯊꯥꯛꯇ ꯊꯨꯔꯨꯕꯒꯤ ꯉꯁꯤ ꯑꯩꯅ ꯑꯩꯕꯨ ꯅꯨꯡꯁꯤꯖꯕ ꯃꯥꯕꯨ ꯀꯥꯏꯅꯔꯤꯕꯅꯤ ꯊꯣꯏꯕꯤ ꯇꯥ ꯇꯣꯂꯦꯟ ꯃꯐꯝꯁꯤꯗ ꯑꯃꯨꯛ ꯍꯜꯂꯛꯂꯔꯣꯏꯗ꯭ꯔꯣ ꯑꯁꯤ ꯍꯥꯏꯔꯒ ꯏꯅꯨꯡꯉꯥꯟꯕꯤ ꯃꯤꯠꯂꯨ ꯄꯤꯔꯥꯡ ꯁꯤꯟꯊ ꯃꯈꯣꯟ ꯊꯣꯛꯅ ꯀꯞꯂꯛꯂꯤ ꯃꯗꯨꯗ ꯊꯣꯏꯕꯤꯅ ꯌꯥꯔꯦꯁꯤ ꯏꯅꯨꯡꯉꯥꯟꯕꯤ ꯇꯣꯛꯑꯣ ꯇꯥ ꯇꯣꯂꯦꯟꯗꯣ ꯑꯃꯨꯛ ꯍꯜꯂꯛꯑꯔꯣꯏꯗ꯭ꯔꯥ ꯅꯠꯇ꯭ꯔꯒꯅ ꯍꯜꯂꯛꯈꯤꯗ꯭ꯔꯥ ꯍꯥꯏꯕꯗꯣ ꯇꯥ ꯇꯣꯝꯕꯗ ꯐꯖꯅ ꯍꯪꯂꯁꯤ 이누간비 ꯅꯪ ꯀꯞꯄꯒ ꯂꯩꯔꯕꯗꯤ ꯅꯁꯥꯗꯣ ꯌꯥꯝ ꯁꯣꯛꯆꯤꯜꯂꯅꯤꯕ ꯑꯁꯤ ꯍꯥꯏꯔꯒ ꯊꯣꯏꯕꯤꯅ 이누간비ꯒꯤ ꯄꯨꯛꯅꯤꯡꯕꯨ ꯊꯦꯝꯖꯤꯟꯕꯤꯔꯤ ꯍꯧꯖꯤꯛꯇꯤ 이누간비 ꯃꯥꯅ ꯇꯣꯂꯦꯟꯗ ꯂꯥꯟ ꯎꯈꯤꯕ ꯑꯃꯗꯤ ꯈꯥꯕꯒꯤ ꯂꯣꯡꯅꯪ ꯂꯥꯡꯗ ꯊꯥꯖꯔꯨꯕ ꯑꯗꯨꯅ ꯍꯧꯖꯤꯛꯇꯤ ꯇꯣꯂꯦꯟ ꯂꯥꯟꯗꯦ ꯈꯪꯂꯛꯄ ꯃꯤꯀꯨꯞ ꯑꯁꯤꯗ ꯃꯩꯆꯥꯛ ꯐꯪꯕ ꯍꯧꯔꯛꯂꯦ ꯁꯣꯝꯗꯅ ꯈꯥꯕ ꯑꯃꯗꯤ ꯂꯨꯋꯥꯡ ꯋꯥ ꯈꯟꯅꯔꯤ ꯃꯇꯝ ꯑꯗꯨꯗ ꯈꯥꯕꯅ ꯍꯧꯖꯤꯛꯇꯤ ꯈꯨꯜ ꯂꯩꯀꯥꯏ ꯑꯁꯤꯗ ꯇꯧꯔꯝꯕꯁꯤꯡ ꯑꯗꯣ ꯇꯣꯂꯦꯟꯅ ꯇꯧꯕ ꯅꯠꯇꯦ ꯑꯃꯗꯤ ꯇꯣꯂꯦꯟ ꯂꯥꯟꯗꯦ ꯈꯪꯈ꯭ꯔꯕꯅꯤꯅ 이누간비ꯅ ꯑꯩꯕꯨ ꯊꯥꯖꯔꯔꯣꯏ ꯋꯥ ꯑꯗꯨ ꯇꯥꯕꯗ ꯂꯨꯋꯥꯡꯅ ꯍꯥꯏꯔꯛꯏ ꯑꯗꯨꯗꯤ ꯃꯇꯥꯎ ꯈꯥꯕ 이누간비ꯁꯤ ꯐꯥꯔꯒ ꯃꯇꯥꯎꯒꯤ ꯑꯣꯏꯅ ꯂꯧꯔꯒ ꯂꯣꯏꯔꯦ ꯀꯩꯅꯣ ꯃꯗꯨꯗ ꯈꯥꯕꯅ ꯑꯃꯨꯛ ꯃꯗꯨ ꯌꯥꯔꯣꯏ ꯃꯇꯥꯎ ꯀꯔꯤꯒꯨꯝꯕ ꯑꯩꯈꯣꯏꯅ 이누간비ꯕꯨ ꯐꯥꯔꯕꯗꯤ ꯃꯍꯥꯛ ꯁꯣꯏꯗꯅ ꯁꯥꯎꯔꯛꯀꯅꯤ ꯀꯔꯤꯒꯨꯝꯕ ꯃꯍꯥꯛ ꯁꯥꯎꯔꯛꯂꯕꯗꯤ ꯑꯩꯈꯣꯏꯅ 이누간비ꯗ ꯍꯥꯏꯖꯤꯟꯈꯤꯕ ꯈꯨꯗꯤꯡ ꯈꯨꯜꯗ ꯇꯥꯛꯇꯨꯅ ꯈꯨꯜꯒꯤ ꯃꯤꯁꯤꯡꯅ ꯑꯩꯈꯣꯏꯕꯨ ꯐꯥꯔꯒ ꯂꯩꯀꯥꯏ ꯑꯁꯤꯗꯒꯤ ꯇꯥꯟꯊꯣꯛꯄꯗꯤ ꯁꯣꯏꯗ꯭ꯔꯕꯅꯤ ꯋꯥ ꯑꯗꯨ ꯇꯥꯕꯗ ꯂꯨꯋꯥꯡꯅ ꯑꯃꯨꯛ ꯑꯗꯨꯗꯤ ꯃꯇꯥꯎ ꯍꯧꯖꯤꯛ ꯀꯔꯤ ꯇꯧꯁꯤꯒꯦ ꯑꯁꯤ ꯍꯥꯏꯔꯒ 이누간비ꯕꯨ ꯑꯃꯨꯛꯀ ꯂꯧꯅꯝ ꯂꯥꯡꯗ ꯊꯨꯅꯅꯕ ꯋꯥ ꯀꯌꯥ ꯑꯃ ꯈꯟꯅꯔꯤ ꯈꯥꯕꯁꯨ ꯍꯧꯖꯤꯛꯇꯤ ꯈꯪꯂꯦ 이누간비ꯅ ꯃꯥꯕꯨ ꯅꯨꯡꯁꯤꯕꯤꯔꯔꯣꯏ ꯍꯥꯏꯕ ꯑꯗꯨꯅ 이누간비ꯅ ꯃꯥꯕꯨ ꯅꯨꯡꯁꯤꯕꯤꯔꯛꯅꯅꯕ ꯂꯥꯂꯣꯡ ꯀꯌꯥ ꯌꯥꯠꯂꯤ ꯑꯁꯣꯝꯅ ꯃꯊꯪ ꯅꯣꯡꯉꯥꯜꯂꯤ ꯈꯨꯜꯒꯤ ꯋꯥ ꯇꯥꯟꯅꯐꯝꯗ ꯂꯩꯀꯥꯏꯒꯤ ꯑꯍꯟꯁꯤꯡ ꯑꯗꯣ ꯋꯥ ꯇꯥꯟꯅꯔꯤ ꯃꯗꯨꯗ ꯃꯤꯌꯥꯏ ꯆꯜꯂꯕ ꯁꯝꯖꯥꯏꯅ ꯃꯌꯥꯝꯗ ꯍꯥꯏꯔꯛꯏ ꯃꯌꯥꯝ ꯄꯨꯝꯅꯃꯛ ꯀꯔꯤꯒꯨꯝꯕ ꯑꯃꯇ ꯍꯥꯏꯖꯒꯦ ꯉꯔꯥꯡ ꯅꯍꯥꯟꯗꯒꯤ ꯇꯣꯂꯦꯟꯁꯨ ꯎꯗꯦ ꯑꯗꯨꯅ ꯄꯥꯈꯪ ꯃꯆꯥ ꯈꯔ ꯀꯧꯗꯨꯅ ꯇꯣꯂꯦꯟ ꯑꯃꯗꯤ ꯇꯣꯝꯕ ꯑꯃꯗꯤ ꯇꯣꯝꯕꯒꯤ ꯃꯄꯥ ꯆꯥꯎꯇꯣꯟꯁꯨ ꯌꯥꯎꯅ ꯈꯨꯜꯒꯤ ꯋꯥ ꯇꯥꯟꯅꯐꯝ ꯑꯁꯤꯗ ꯂꯥꯛꯂꯣ ꯍꯥꯏꯅ ꯀꯧꯍꯜꯂꯨꯔꯁꯤ ꯁꯝꯖꯥꯏꯅ ꯑꯁꯨꯝꯅ ꯍꯥꯏꯔꯛꯄꯗꯒꯤ ꯃꯅꯥꯛꯇ ꯂꯩꯔꯝꯕ ꯄꯥꯈꯪ ꯃꯆꯥ ꯑꯃ ꯑꯅꯤ ꯊꯥꯗꯨꯅ ꯀꯧꯕ ꯆꯠꯅꯈ꯭ꯔꯦ ꯉꯥꯏꯍꯥꯛ ꯂꯩꯔꯒ ꯇꯣꯝꯕ ꯑꯃꯗꯤ ꯇꯣꯝꯕꯒꯤ ꯃꯄꯥ ꯆꯥꯎꯇꯣꯟ ꯄꯥꯈꯪ ꯃꯆꯥꯁꯤꯡ ꯑꯗꯨꯒ ꯂꯥꯛꯂꯤꯕꯗꯣ ꯁꯝꯖꯥꯏꯅ ꯎꯔꯤ
ꯃꯗꯨꯗ ꯁꯝꯖꯥꯏ ꯃꯌꯥꯝꯗ ꯍꯥꯏꯔꯛꯏ ꯌꯦꯡꯕꯤꯌꯨ ꯃꯌꯥꯝ ꯑꯥꯗ ꯇꯣꯝꯕ ꯑꯃꯗꯤ ꯆꯥꯎꯇꯣꯟꯁꯨ ꯄꯥꯈꯪ ꯃꯆꯥꯁꯤꯡꯒ ꯂꯣꯏꯅꯅ ꯂꯥꯛꯂꯤ ꯑꯗꯨꯕꯨ ꯇꯣꯂꯦꯟꯗꯤ ꯌꯥꯎꯔꯛꯄ ꯎꯗꯦꯅ ꯁꯝꯖꯥꯏꯅ ꯑꯁꯨꯝꯅ ꯍꯥꯏꯔꯛꯄꯗꯨꯗ ꯃꯌꯥꯝꯁꯨ ꯃꯇꯨꯡ ꯑꯣꯟꯗꯨꯅ ꯌꯦꯡꯂꯛꯂꯝꯃꯤ ꯇꯣꯝꯕ ꯑꯃꯗꯤ ꯆꯥꯎꯇꯣꯟꯁꯨ ꯌꯧꯁꯤꯜꯂꯛꯂꯤ ꯃꯗꯨꯗ ꯁꯝꯖꯥꯏꯅ ꯍꯪꯂꯤ ꯏꯇꯥꯎ ꯆꯥꯎꯇꯣꯟ ꯑꯃꯥꯏꯕ ꯇꯣꯂꯦꯟꯗꯤ ꯌꯥꯎꯔꯛꯄ ꯎꯗꯦ ꯃꯥꯕꯨ ꯀꯗꯥꯏꯗ ꯆꯠꯈꯤꯕꯒꯦꯅꯦ ꯅꯠꯇ꯭ꯔꯒ ꯉꯥꯏꯍꯥꯛ ꯂꯩꯔꯒ ꯂꯥꯛꯀꯅꯤꯒ ꯍꯥꯏꯔꯛꯄ꯭ꯔꯣ ꯃꯗꯨꯗ ꯆꯥꯎꯇꯣꯟꯅ ꯃꯌꯥꯝꯗ ꯑꯣꯟꯁꯤꯜꯂꯒ ꯍꯥꯏꯔꯛꯏ ꯏꯇꯥꯎ ꯁꯝꯖꯥꯏ ꯑꯃꯗꯤ ꯃꯌꯥꯝꯁꯨ ꯇꯥꯕꯤꯌꯨ ꯍꯧꯖꯤꯛ ꯑꯃꯥꯏꯕ ꯇꯣꯂꯦꯟ ꯈꯨꯜ ꯑꯁꯦ ꯊꯥꯗꯣꯛꯇꯨꯅ ꯆꯠꯈ꯭ꯔꯦ ꯆꯥꯎꯇꯣꯟꯒꯤ ꯋꯥ ꯑꯗꯨ ꯇꯥꯕꯗ ꯁꯝꯖꯥꯏ ꯑꯃꯗꯤ ꯐꯝꯂꯝꯕ ꯃꯌꯥꯝ ꯑꯗꯣ ꯉꯛꯅ ꯍꯧꯒꯠꯂꯛꯏ ꯃꯗꯨꯗ ꯑꯍꯟ ꯀꯦꯁꯣꯔꯅ ꯆꯥꯎꯇꯣꯟꯗ ꯍꯥꯏꯔꯛꯏ ꯀꯔꯤ ꯍꯥꯏꯕ ꯏꯕꯨꯡꯉꯣ ꯑꯃꯥꯏꯕ ꯇꯣꯂꯦꯟ ꯃꯐꯝ ꯑꯁꯤ ꯊꯥꯗꯣꯛꯇꯨꯅ ꯆꯠꯈ꯭ꯔꯦ ꯍꯥꯏꯕ ꯃꯥꯗꯤ ꯀꯔꯤ ꯃꯔꯝꯒꯤ ꯈꯨꯜ ꯑꯁꯤ ꯊꯥꯗꯣꯛꯇꯨꯅ ꯆꯠꯈ꯭ꯔꯤꯕ꯭ꯔꯥ ꯃꯗꯨꯗ ꯇꯣꯝꯕꯅ ꯃꯌꯥꯝꯗ ꯍꯥꯏꯔꯛꯏ ꯏꯄꯟꯈꯣꯏ ꯈꯨꯔꯥꯈꯣꯏ ꯃꯌꯥꯝ ꯇꯥꯕꯤꯌꯨ ꯑꯩ ꯀꯔꯤꯒꯨꯝꯕ ꯑꯃꯠꯇ ꯍꯥꯏꯖꯒꯤ ꯏꯇꯥꯎ ꯇꯣꯂꯦꯟꯗꯣ ꯈꯨꯜ ꯑꯁꯦ ꯊꯥꯗꯣꯛꯇꯨꯅ ꯆꯩꯊꯥꯈꯣꯜ ꯈꯨꯜꯒꯤ ꯃꯥꯒꯤ ꯑꯣꯖꯥ ꯆꯥꯎꯔꯦꯟꯒꯤ ꯃꯅꯥꯛꯇ ꯆꯠꯈ꯭ꯔꯦ ꯑꯩꯅ ꯃꯥꯕꯨ ꯆꯠꯈꯤꯗꯅꯕ ꯐꯅ ꯀꯟꯅ ꯈꯥꯝꯕꯅꯤ ꯑꯗꯨꯕꯨ ꯏꯇꯥꯎ ꯇꯣꯂꯦꯟ ꯈꯥꯝꯕ ꯌꯥꯗꯅ ꯈꯨꯜ ꯑꯁꯦ ꯊꯥꯗꯣꯛꯇꯨꯅ ꯆꯠꯈ꯭ꯔꯦ ꯇꯣꯝꯕꯒꯤ ꯍꯥꯏꯔꯛꯂꯤꯕ ꯋꯥ ꯑꯗꯨ ꯇꯥꯕꯗ ꯁꯝꯖꯥꯏꯅ ꯍꯪꯂꯛꯏ ꯏꯕꯨꯡꯉꯣ ꯇꯣꯝꯕ ꯃꯥꯗꯤ ꯀꯔꯤ ꯃꯔꯝꯒꯤ ꯂꯩꯀꯥꯏ ꯑꯁꯤꯗꯒꯤ ꯆꯠꯈ꯭ꯔꯤꯕꯅꯣ ꯑꯄꯪꯕ ꯂꯩꯀꯥꯏ ꯈꯨꯜ ꯑꯩꯈꯣꯏꯕꯨ ꯋꯥꯔꯧꯗꯨꯅ ꯆꯠꯈ꯭ꯔꯤꯕ꯭ꯔꯣ ꯃꯗꯨꯗ ꯇꯣꯝꯕꯅ ꯍꯥꯏꯔꯛꯏ ꯅꯠꯇꯦ ꯈꯨꯔꯥ ꯂꯩꯀꯥꯏ ꯃꯤꯌꯥꯝ ꯑꯩꯈꯣꯏꯕꯨ ꯋꯥꯔꯧꯗꯨꯅ ꯏꯇꯥꯎꯅ ꯃꯐꯝ ꯑꯁꯦ ꯊꯥꯗꯣꯛꯇꯨꯅ ꯆꯠꯈꯤꯕ ꯅꯠꯇꯦ ꯃꯗꯨꯗ ꯁꯝꯖꯥꯏꯅ ꯑꯃꯨꯛ ꯑꯗꯨꯗꯤ ꯏꯕꯨꯡꯉꯣ ꯀꯔꯤ ꯃꯔꯝꯒꯤ ꯆꯠꯈ꯭ꯔꯤꯕꯅꯣꯅꯦ ꯇꯣꯝꯕꯅ ꯃꯌꯥꯝ ꯑꯩ ꯁꯦꯡꯅ ꯑꯗꯨꯝ ꯍꯥꯏꯔꯒꯦ ꯍꯧꯖꯤꯛꯇꯤ ꯏꯇꯥꯎ ꯇꯣꯂꯦꯟꯒꯤ ꯏꯃꯥ ꯄꯥꯕꯁꯨ ꯂꯩꯈꯤꯗ꯭ꯔꯦ ꯑꯗꯨꯒꯤꯁꯨ ꯃꯊꯛꯇ ꯍꯟꯗꯛ ꯏꯇꯥꯎ ꯇꯣꯂꯦꯟꯗ ꯊꯣꯛꯈꯤꯕ ꯊꯧꯗꯣꯛ ꯑꯁꯤꯅ ꯏꯇꯥꯎꯅ ꯅꯨꯡꯁꯤꯖꯕ ꯅꯨꯄꯤ ꯑꯗꯣ ꯀꯥꯏꯅꯔꯦ ꯑꯗꯨꯅ ꯏꯇꯥꯎ ꯇꯣꯂꯦꯟꯗꯣ ꯃꯍꯥꯛꯅ ꯅꯨꯡꯁꯤꯖꯕꯤ ꯃꯍꯥꯛꯅ ꯃꯤꯒꯤ ꯑꯣꯏꯈꯤꯕꯗꯣ ꯃꯥ ꯌꯦꯡꯕ ꯉꯝꯂꯣꯏ ꯍꯥꯏꯅ ꯈꯨꯜ ꯑꯁꯦ ꯊꯥꯗꯣꯛꯇꯨꯅ ꯆꯠꯈꯤꯕꯅꯤ ꯈꯨꯔꯥ ꯋꯥ ꯑꯗꯨ ꯇꯥꯕꯗ ꯀꯦꯁꯣꯅ ꯑꯗꯨꯗꯤ ꯏꯕꯨꯡꯉꯣ ꯅꯨꯄꯤ ꯑꯗꯨ ꯑꯩꯈꯣꯏ ꯈꯨꯜ ꯑꯁꯤꯗꯒꯤꯔꯅꯦ ꯇꯣꯝꯕꯅ ꯃꯥꯅꯤ ꯏꯄꯟ ꯃꯗꯨꯗ ꯀꯦꯁꯣꯅ ꯌꯥꯝꯅ ꯈꯪꯅꯤꯡꯅ ꯑꯗꯨꯗꯤ ꯏꯕꯨꯡꯉꯣ ꯅꯨꯄꯤ ꯑꯗꯨ ꯀꯅꯥꯅꯣ ꯑꯩꯈꯣꯏꯗ ꯑꯃꯨꯛꯇ ꯍꯥꯏꯌꯨꯅꯦ ꯃꯗꯨꯗ ꯇꯣꯝꯕꯅ ꯏꯄꯟ ꯅꯨꯄꯤꯗꯣ ꯑꯇꯩ ꯀꯅꯥꯁꯨ ꯅꯠꯇꯦꯗ ꯈꯨꯔꯥ ꯀꯨꯟꯖꯣꯒꯤ ꯃꯆꯥꯅꯨꯄꯤ ꯏꯅꯨꯡꯉꯥꯟꯕꯤꯅꯤ ꯏꯅꯨꯡꯉꯥꯟꯕꯤ ꯑꯃꯗꯤ ꯏꯇꯥꯎ ꯇꯣꯂꯦꯟ ꯃꯇꯝ ꯀꯨꯏꯅꯗꯒꯤ ꯅꯨꯡꯁꯤꯅꯗꯨꯅ ꯂꯥꯛꯄꯅꯤ ꯑꯗꯨꯕꯨ ꯃꯥꯒꯤ ꯊꯣꯛꯈꯤꯕ ꯊꯧꯗꯣꯛ ꯑꯗꯨꯅ ꯏꯅꯨꯡꯉꯥꯟꯕꯤꯅ ꯃꯥꯕꯨ ꯃꯤꯔꯥꯏꯔꯛꯄꯅꯤ ꯃꯗꯨꯗ ꯏꯇꯥꯎ ꯇꯣꯂꯦꯟꯅ ꯅꯨꯡꯁꯤꯖꯕꯤ ꯃꯥꯅ ꯑꯇꯣꯞꯄ ꯁꯥꯒꯩꯗ ꯇꯤꯟꯈꯤꯕꯗꯣ ꯌꯦꯡꯕ ꯉꯝꯂꯣꯏ ꯍꯥꯏꯅ ꯆꯩꯊꯥꯈꯣꯜ ꯈꯨꯜꯗ ꯆꯠꯂꯒ ꯑꯃꯥꯏꯕ ꯆꯥꯎꯔꯦꯟꯒꯤ ꯃꯅꯥꯛꯇ ꯃꯥꯒꯤ ꯂꯦꯝꯍꯧꯔꯤꯕ ꯄꯨꯟꯁꯤ ꯑꯗꯣ ꯀꯠꯊꯣꯛꯈ꯭ꯔꯒꯦ ꯍꯥꯏꯅ ꯆꯠꯈꯤꯕꯅꯤ ꯏꯄꯟ ꯋꯥ ꯑꯗꯨ ꯇꯥꯕꯗ ꯀꯦꯁꯣꯅ ꯑꯣ ꯏꯕꯨꯡꯉꯣ ꯇꯣꯝꯕ ꯅꯄꯟ ꯑꯩꯈꯣꯏ ꯃꯌꯥꯝꯅ ꯇꯣꯂꯦꯟꯒꯤ ꯃꯐꯝꯗ ꯌꯥꯝꯅ ꯂꯥꯟꯈ꯭ꯔꯕꯅꯤꯀꯣ ꯑꯁꯨꯝꯅ ꯍꯥꯏꯗꯨꯅ ꯋꯥ ꯈꯟꯅꯕ ꯑꯗꯣ ꯂꯣꯏꯁꯤꯜꯂꯤ ꯃꯊꯪꯒꯤ ꯅꯨꯃꯤꯠꯅꯤ ꯊꯣꯏꯕꯤ ꯍꯥꯟꯅꯒꯤ ꯃꯇꯧꯒꯨꯝ ꯏꯅꯨꯡꯉꯥꯟꯕꯤ ꯈꯣꯏꯗ ꯏꯁꯤꯡ ꯁꯣꯛꯂꯨꯁꯤ ꯍꯥꯏꯅ ꯀꯧꯕ ꯂꯥꯛꯂꯝꯃꯤ ꯊꯣꯏꯕꯤꯅ ꯁꯨꯃꯥꯡꯗ ꯂꯦꯞꯇꯨꯅ ꯏꯅꯨꯡꯉꯥꯟꯕꯤꯕꯨ ꯀꯧꯔꯝꯃꯤ ꯃꯗꯨꯗ ꯏꯅꯨꯡꯉꯥꯟꯕꯤꯗꯣ ꯊꯣꯛꯂꯛꯂꯤ ꯏꯅꯨꯡꯉꯥꯟꯕꯤ ꯊꯣꯛꯂꯛꯄ ꯑꯗꯨꯗ ꯊꯣꯏꯕꯤꯅ ꯏꯅꯨꯡꯉꯥꯟꯕꯤ ꯏꯁꯤꯡ ꯁꯣꯛꯂꯨꯁꯤ ꯂꯥꯛꯑꯣ ꯑꯩ ꯅꯪꯕꯨ ꯍꯧꯒꯠꯂꯛꯂꯤꯕꯅꯤ ꯑꯗꯨꯗ ꯏꯅꯨꯡꯉꯥꯟꯕꯤꯅ ꯊꯣꯏꯕꯤ ꯑꯩ ꯆꯠꯂꯔꯣꯏꯒꯦꯗ ꯅꯪ ꯑꯗꯨꯝ ꯆꯠꯂꯨꯔꯣ ꯑꯁꯨꯝꯅ ꯏꯅꯨꯡꯉꯥꯟꯕꯤꯅ ꯈꯨꯝꯃꯤ ꯑꯗꯨꯗ ꯊꯣꯏꯕꯤꯅ ꯐꯅ ꯀꯟꯅ ꯍꯥꯏꯕꯗꯒꯤ ꯏꯅꯨꯡꯉꯥꯟꯕꯤꯁꯨ ꯌꯥꯔꯗꯨꯅ ꯃꯈꯣꯏ ꯑꯅꯤ ꯏꯁꯤꯡ ꯁꯣꯛꯄ ꯂꯥꯛꯂꯤ ꯊꯣꯏꯕꯤ ꯑꯃꯗꯤ ꯏꯅꯨꯡꯉꯥꯟꯕꯤ ꯃꯈꯣꯏ ꯑꯅꯤꯅ ꯄꯨꯈ꯭ꯔꯤ ꯌꯧꯔꯛꯄꯗ ꯈꯥꯕ ꯑꯃꯗꯤ ꯂꯨꯋꯥꯡꯗꯣ ꯃꯈꯣꯏ ꯑꯅꯤꯕꯨ ꯉꯥꯏꯗꯨꯅ ꯂꯩꯔꯝꯃꯤ ꯃꯗꯨ ꯑꯣꯏꯕꯗ ꯊꯣꯏꯕꯤ ꯑꯃꯗꯤ ꯏꯅꯨꯡꯉꯥꯟꯕꯤ ꯁꯥꯎꯅ ꯄꯨꯈ꯭ꯔꯤ ꯑꯗꯨꯗ ꯏꯁꯤꯡ ꯁꯣꯛꯄ ꯀꯨꯝꯂꯛꯏ ꯃꯇꯝ ꯑꯗꯨꯗ ꯈꯥꯕꯅ ꯏꯅꯨꯡꯉꯥꯟꯕꯤ ꯅꯪꯅ ꯑꯩꯕꯨ ꯁꯥꯎꯔꯝꯒꯅꯤ ꯈꯪꯏ ꯑꯗꯨꯕꯨ ꯃꯁꯤ ꯄꯨꯝꯅꯃꯛꯁꯦ ꯑꯩꯅ ꯅꯪꯕꯨ ꯊꯃꯣꯏ ꯁꯦꯡꯅ ꯅꯨꯡꯁꯤꯔꯨꯕꯗꯒꯤ ꯊꯣꯛꯂꯤꯕꯅꯤ ꯏꯅꯨꯡꯉꯥꯟꯕꯤ ꯃꯗꯨꯗ ꯏꯅꯨꯡꯉꯥꯟꯕꯤ ꯏꯁꯤꯡ ꯁꯣꯛꯄ ꯂꯣꯏꯔꯒ ꯄꯨꯈ꯭ꯔꯤ ꯑꯗꯨꯗꯒꯤ ꯀꯥꯔꯛꯂꯒ ꯈꯥꯕꯗ ꯋꯥ ꯑꯃꯠꯇ ꯍꯥꯏꯔꯝꯗꯅ ꯊꯣꯏꯕꯤꯒ ꯄꯨꯟꯅ ꯃꯌꯨꯝꯗ ꯆꯠꯈꯤꯔꯝꯃꯤ ꯈꯥꯕꯁꯨ ꯃꯈꯣꯏ ꯑꯅꯤꯅ ꯆꯠꯈꯤꯕꯗꯣ ꯑꯗꯨꯝ ꯌꯦꯡꯗꯨꯅ ꯂꯩꯍꯧꯏ ꯑꯁꯨꯝꯅ ꯅꯨꯃꯤꯗꯥꯡ ꯋꯥꯏꯔꯝꯅꯤ ꯊꯣꯏꯕꯤ ꯑꯃꯗꯤ ꯏꯅꯨꯡꯉꯥꯟꯕꯤ ꯃꯈꯣꯏ ꯑꯅꯤ ꯇꯣꯝꯕ ꯈꯣꯏꯗ ꯂꯥꯛꯂꯝꯃꯤ ꯇꯣꯝꯕꯒꯤ ꯃꯌꯨꯝ ꯌꯧꯔꯗꯨꯅ ꯇꯣꯝꯕꯕꯨ ꯊꯣꯏꯕꯤꯅ ꯀꯧꯔꯛꯂꯝꯃꯤ ꯃꯗꯨꯗ ꯇꯣꯝꯕ ꯇꯥꯔꯗꯨꯅ ꯃꯄꯥꯟ ꯂꯥꯡꯗ ꯊꯣꯔꯛꯂꯤ ꯑꯗꯨꯒ ꯍꯥꯏꯔꯛꯏ ꯊꯣꯏꯕꯤ ꯏꯅꯨꯡꯉꯥꯟꯕꯤ ꯌꯥꯝ ꯊꯥꯖꯗꯅ ꯂꯥꯛꯑꯣ
ꯅꯈꯣꯏ ꯑꯅꯤꯗꯤ ꯀꯗꯥꯏ ꯆꯠꯂꯨꯔꯤꯕ ꯆꯪꯂꯣ ꯂꯥꯛꯑꯣ ꯀꯥꯈꯠꯂꯣ ꯑꯁꯣꯝꯅ ꯇꯣꯝꯕꯅ ꯏꯅꯨꯡꯉꯥꯟꯕꯤ ꯑꯃꯗꯤ ꯊꯣꯏꯕꯤꯕꯨ ꯀꯧꯁꯜꯂꯤ ꯊꯣꯏꯕꯤ ꯃꯈꯣꯏ ꯑꯅꯤꯁꯨ ꯀꯥꯔꯛꯂꯤ ꯇꯣꯝꯕꯅ ꯃꯣꯔꯥꯁꯤꯗ ꯐꯝꯃꯨꯁꯦ ꯀꯔꯤꯅꯣ ꯅꯕꯥꯅꯤ ꯍꯧꯅꯔꯒ ꯌꯥꯝ ꯊꯥꯖꯗꯅ ꯂꯥꯛꯏꯁꯤꯕꯣ ꯃꯗꯨꯗ ꯊꯣꯏꯕꯤꯅ ꯇꯥ ꯇꯣꯝꯕ ꯑꯩꯈꯣꯏ ꯑꯅꯤꯅ ꯂꯥꯛꯂꯤꯕꯁꯦ ꯑꯇꯩꯒꯤ ꯅꯠꯇꯦꯗ ꯇꯥ ꯇꯣꯂꯦꯟꯒꯤ ꯄꯥꯎ ꯈꯪꯒꯦ ꯍꯥꯏꯗꯨꯅ ꯂꯥꯛꯂꯤꯕꯅꯤ ꯃꯁꯤꯗ ꯇꯣꯝꯕꯅ ꯊꯣꯏꯕꯤ ꯏꯇꯥꯎꯒꯤ ꯀꯔꯤ ꯋꯥꯅꯣꯅꯦ ꯑꯩꯉꯣꯟꯗꯒꯤ ꯅꯣꯏꯅ ꯍꯪꯅꯤꯡꯂꯤꯕ ꯑꯁꯤꯕꯣ ꯍꯦꯛꯇ ꯍꯥꯏꯔꯛꯀꯗꯧꯔꯒꯦ ꯃꯗꯨꯗ ꯏꯅꯨꯡꯉꯥꯟꯕꯤꯅ ꯇꯣꯝꯕꯗ ꯇꯥ ꯇꯣꯝꯕ ꯇꯥ ꯇꯣꯂꯦꯟꯗꯨ ꯃꯐꯝ ꯑꯁꯤꯗ ꯑꯃꯨꯛ ꯍꯟꯅ ꯂꯥꯛꯂꯔꯣꯏꯗ꯭ꯔꯣ ꯃꯗꯨꯗ ꯇꯣꯝꯕꯅ 이누ꯉꯥꯟꯕꯤ ꯏꯇꯥꯎꯗꯨ ꯊꯃꯣꯏ ꯀꯥꯏꯅ ꯆꯠꯈꯤꯕꯅꯤ ꯃꯥꯒꯤꯅ ꯍꯥꯏꯕꯗ ꯏꯃꯥ ꯄꯥꯕꯁꯨ ꯀꯅꯥꯁꯨ ꯂꯩꯇ꯭ꯔꯦ ꯑꯗꯨꯒꯤ ꯃꯊꯛꯇ ꯃꯥꯅ ꯅꯨꯡꯁꯤꯖꯕꯤ ꯅꯪꯁꯨ ꯀꯥꯏꯅꯈ꯭ꯔꯦ ꯏꯇꯥꯎꯗꯣ ꯅꯤꯡꯉꯝꯗꯅ ꯃꯐꯝ ꯃꯁꯤꯗꯒꯤ ꯆꯠꯈꯤꯕꯅꯤ ꯏꯇꯥꯎꯅ ꯍꯥꯏꯔꯝꯕꯗ ꯃꯥꯒꯤ ꯂꯦꯝꯍꯧꯔꯤꯕ ꯄꯨꯟꯁꯤ ꯃꯇꯦꯛ ꯈꯔꯗꯣ 마기 오자기 마나악다 레라가 렌크르기 하이람이 이누간비 아두가 이따오나 마파 마시다 아묵 할락가니 하이버시디 마나 하이람리버 와두나디 아이 타자드레보 와두 따바다 이누간비나 타톰바 아이시 따톨랑기 마팜다 야만 란크레코 아두부 아이기 이선시나 라레 하이나 하이버 ngam키드레 따톨랑기 타모이 마사 캉루드레 아시 하이라가 이누간비 돌렌 아묵 하나 할락라로이 하이바 시다 미타 이라센 미루 피랑 이로이나나 통가 롬다 tabna chakhrei maduda thoibina tombada hairi ta tomba aikoi chatlage kona muk laklage asi hairam laga thoibi inunganbi bu kau kauduna lakli makoi ani na asum laklingai matam maduda khaba luang makoi ani thengnei maduda khabana inunganbi ngasai suwaina haibada kumlamdana chakki nangbu kedoroge masida inunganbina खाबगी ममाइदा खुपांग थाई अदुगा हाइरई नंगना मसी पुनमक्से थौखलिबनी नंगदी याम फत्तबा मिनी आइबु नंगी नमथाक अदुदा थुहल्लगा ता तोलेनगा आइगा काइना हलिबु नत्रो मदुदा खाबना यामना साउना इनुंगानबी मसी पुनमक्से आइगा नंगपु नुसिबा हेमनबदगी थोखिबा ngakतनी ngasidi nangse yumda purage haina khalli इनुंगानबी अदुना चलसि लाओ आइखोय नि ngasi चलसि yumda आसी हायरगा खाबना इनुंगानबीगी मखुत पाइगे तवी मरुदा इनुंगानबीना अमुक हन्ना खाबगी ममाइदा खुपांग थाई मरुदा खाबसु सारदना हायरई इनुंगानबी ओ नंगना इगी माइदा हंजिन हंजिन खुपांग थारवा फजना हाइबसि याजबनिना अदुजि नंगबु फाबा तारेदना आसी हायरगा खाबना इनुंगानबीगी मखुत पाइजु सिंगी थोइबिना फना कन्ना खामदोकनबा होनै अदुबु लुवांग थलगा लैख्रै मतमदु द लुवांगना हाय थोइबी नंग सुइगा सेन ख्रसिदना हयेंग वाइ नंगबु नुंगायना थंबिगदा असमना लोवांगना हायरकपदुदा थोइबिना नंग सुइमो अइंगोदा कारण तरइबनिने हायरगा खुबांगा थाखी असमना थोइबिना साउदना खुबांगा थाबदुदा लोवांगदो ngaiak tarang chatli aduga hairi is tarang ga chatli kanjagi ni saka halli थोइबी नंगना आइगी माइदा खुबांगा थारबा को फै फै खंगरिना नंग सोइनो फाबा तारेदना आसमना हायरगा थोइबीगी मखुत पाइगे तवी मदुदा थोइबी लाउ लाउदना चेनखी लुवांगना तानगे तवी अदुबु युम मरक्ता चेनखिबना तानबम ngamdrei लुवांगसु खाबना चटखिबा अदुदा लाक्तमी सोमदना खाबना इनुंगानबी सिंगदुना चटली मदुदा इनुंगानबीना ता खाबा थादो आइगी कुत पारिबसे थादो खाबना करी थादोक्तिबा नंगसी आई वैबा ताबनी आसी हायरगा लंबीदा इनुंगानबीबु चिंगदुना चटली मतमदुदा थोइबिना खुलजा मयाब अमगा हौनरगा खाबा अमदी इनुंगानबीगी मनाक्ता खुलसिंगदुगा लोइनना चेनसिलई मदु उबदा लुवांगसे चेनख्रै खाबदी लेकाइगी मी लाक्ले हाइबा करिसु खंगदे खाबना लुवांगबु कौरी आसोना लैरिङैदा खुलजा सिंगदुना खाबबु फारमी अदुगा खाबबु फुदना खुलगी वाताना फमदा इनुंगानबी अमदी थोइबी लेकाइगी मी पुलप लाक्लमी लालिबा मयामदो मफम मदो यौरदुना समजाइना खाबदा हाइरि खाबा नंगना तौरिबसि करिनो हा नत्ति नंगना तौरिबसि करिनो हाइबनी करिनो नंगना नुपी मसा सिबु फादुना पुरिबदी मदुदा खाबना खुरा नुपीसि आइगा नुसिना जबनी
ꯋꯥ ꯑꯗꯨ ꯇꯥꯕꯗ ꯁꯥꯎꯕꯅ ꯍꯦꯜꯂꯕ ꯄꯥꯈꯪ ꯃꯆꯥ ꯈꯔꯅ ꯈꯥꯕꯒꯤ ꯋꯥꯗꯣ ꯍꯥꯏꯕ ꯂꯣꯏꯗ꯭ꯔꯤꯉꯩꯗ ꯐꯨꯖꯤꯜꯂꯤ ꯃꯗꯨꯗ ꯃꯌꯥꯝꯅ ꯈꯥꯝꯗꯣꯛꯂꯤ ꯃꯇꯝ ꯑꯗꯨꯗ ꯁꯝꯖꯥꯏꯅ ꯑꯃꯨꯛ ꯍꯥꯏꯔꯛꯏ ꯀꯔꯤ ꯍꯥꯏꯕ ꯍꯩ ꯍꯨꯔꯥꯟꯕꯧ ꯀꯟꯖꯥ ꯆꯤꯡꯕꯧ ꯉꯥꯎꯁꯤꯠꯅꯗꯨꯅ ꯂꯩꯕ ꯅꯪꯉꯣꯟꯗ ꯀꯔꯝꯅ ꯅꯨꯄꯤ ꯃꯆꯥ ꯑꯁꯤꯅ ꯌꯥꯔꯛꯀꯗꯧꯔꯤꯕ ꯍꯥ ꯃꯗꯨꯗ ꯄꯥꯈꯪ ꯃꯆꯥ ꯑꯃꯅꯁꯨ ꯍꯥꯏꯔꯛꯏ ꯍꯥꯏ ꯈꯥꯕ ꯍꯩꯕ ꯒꯟꯖꯥ ꯇꯣꯝꯆꯥ ꯅꯪ ꯅꯔꯣꯟꯗꯨ ꯆꯨꯝꯃꯨ ꯅꯠꯇ꯭ꯔꯕꯗꯤꯅꯦ ꯂꯩꯀꯥꯏ ꯃꯤꯌꯥꯝꯅ ꯈꯨꯜ ꯑꯁꯤꯗꯒꯤ ꯇꯥꯟꯊꯣꯛꯀꯅꯤ ꯀꯔꯤꯁꯨ ꯂꯩꯇꯕ ꯍꯨꯔꯥꯟꯕ ꯅꯈꯣꯏꯒꯨꯝꯕ ꯂꯩꯕꯁꯤꯗꯒꯤꯅꯤꯅꯦ ꯂꯩꯀꯥꯏꯒꯤ ꯏꯆꯦ ꯏꯆꯦꯟꯁꯤꯡꯁꯤꯅ ꯃꯃꯤꯠ ꯃꯤꯂꯨ ꯄꯤꯔꯥꯡ ꯀꯪꯗꯅ ꯂꯩꯕꯁꯤꯡꯁꯦ ꯅꯪꯒꯨꯝꯕ ꯃꯍꯤꯛ ꯈꯔ ꯂꯩꯕꯗꯒꯤꯅꯤꯅꯦ ꯑꯁꯤ ꯍꯥꯏꯔꯒ ꯈꯥꯕꯒꯤ ꯃꯃꯥꯏꯗ ꯀꯤꯟꯅ ꯊꯤꯜꯂꯤ ꯃꯗꯨꯗ ꯁꯝꯖꯥꯏꯅ ꯈꯥꯝꯗꯣꯛꯏ ꯑꯗꯨꯒ ꯍꯥꯏꯔꯛꯏ ꯍꯩ ꯉꯥꯏꯈꯣꯅꯦ ꯅꯈꯣꯏꯕꯨ ꯑꯃꯨꯛꯇ ꯉꯥꯏꯈꯣꯅꯦ ꯏꯕꯨꯡꯉꯣ ꯅꯣꯏꯕꯨ ꯑꯃꯨꯛꯀ ꯇꯞꯊꯧꯅꯦ ꯃꯗꯨꯗ ꯅꯨꯄꯥ ꯑꯗꯨꯅ ꯑꯃꯨꯛ ꯍꯥꯏꯔꯛꯏ ꯈꯨꯔꯥ ꯃꯈꯣꯏꯒꯨꯝꯕ ꯂꯩꯕꯁꯤꯗꯒꯤꯅꯤ ꯇꯣꯂꯦꯜꯒꯤ ꯃꯃꯥꯡꯗ ꯏꯀꯥꯏꯕ ꯑꯃꯗꯤ ꯂꯩꯀꯥꯏ ꯃꯤꯌꯥꯝꯕꯨ ꯋꯥꯍꯟꯈꯤꯕꯗꯣ ꯃꯈꯣꯏꯒꯨꯝꯕ ꯃꯍꯤꯛꯁꯤꯡ ꯑꯁꯦ ꯍꯥꯠꯇꯣꯛꯈ꯭ꯔꯒ ꯐꯒꯗꯧꯕꯅꯤ ꯃꯗꯨꯗ ꯁꯝꯖꯥꯏꯅ ꯄꯥꯈꯪ ꯃꯆꯥ ꯑꯗꯨꯒꯤ ꯑꯁꯥꯎꯕꯗꯣ ꯊꯦꯝꯖꯤꯜꯂꯤ ꯑꯗꯨꯒ ꯈꯥꯕꯗ ꯍꯥꯏꯔꯛꯏ ꯍꯥꯏ ꯈꯥꯕ ꯅꯪ ꯑꯁꯦꯡꯕꯗꯣ ꯍꯥꯏꯗ꯭ꯔꯕꯗꯤ ꯅꯪ ꯃꯐꯝ ꯑꯁꯦ ꯊꯥꯗꯣꯛꯇꯨꯅ ꯆꯠꯄ ꯇꯥꯕꯅꯤꯀꯣ ꯃꯗꯨꯗ ꯈꯥꯕꯅ ꯈꯨꯔꯥ ꯑꯩꯅ ꯍꯥꯏꯔꯤꯕꯁꯦ ꯑꯁꯦꯡꯕꯅꯤ ꯏꯅꯨꯡꯉꯥꯟꯕꯤꯁꯦ ꯑꯩꯒꯤ ꯅꯨꯡꯁꯤꯅꯖꯕꯅꯤ ꯃꯌꯥꯝꯅ ꯊꯥꯖꯗ꯭ꯔꯒ ꯃꯁꯥꯗ ꯍꯪꯕꯤꯌꯨ ꯑꯗꯨꯒ ꯑꯁꯦꯡꯕ ꯈꯪꯂꯅꯤ ꯋꯥ ꯑꯗꯨ ꯇꯥꯕꯗ ꯁꯝꯖꯥꯏꯅ ꯑꯣ ꯐꯔꯦ ꯅꯪꯅ ꯍꯥꯏꯔꯤꯕ ꯑꯁꯤ ꯀꯔꯤꯒꯨꯝꯕ ꯑꯁꯦꯡꯕ ꯑꯣꯏꯔꯝꯂꯕꯗꯤ ꯐꯩ ꯑꯗꯨꯕꯨ ꯀꯔꯤꯒꯨꯝꯕ ꯑꯣꯏꯔꯝꯗ꯭ꯔꯕ ꯅꯪ ꯃꯐꯝ ꯑꯁꯤꯗꯒꯤ ꯈꯨꯗꯛꯇ ꯈꯨꯜ ꯑꯁꯦ ꯊꯥꯗꯣꯛꯂꯒ ꯆꯠꯈꯤꯒꯗꯕꯅꯤꯀꯣ ꯃꯁꯤ ꯍꯥꯏꯔꯒ ꯁꯝꯖꯥꯏꯅ ꯏꯅꯨꯡꯉꯥꯟꯕꯤꯗ ꯑꯣꯟꯁꯤꯜꯂꯒ ꯆꯨꯝꯕ꯭ꯔꯥ ꯍꯥꯏꯗꯨꯅ ꯍꯪꯉꯤ ꯃꯗꯨꯗ ꯏꯅꯨꯡꯉꯥꯟꯕꯤꯁꯨ ꯆꯨꯝꯃꯤ ꯍꯥꯏꯕꯒꯤ ꯏꯪꯒꯤꯠ ꯄꯤꯗꯨꯅ ꯈꯨꯝꯃꯤ ꯑꯗꯨꯒ ꯏꯅꯨꯡꯉꯥꯟꯕꯤꯅ ꯍꯥꯟꯅ ꯈꯥꯕꯅ ꯍꯥꯏꯈꯤꯕ ꯇꯧꯈꯤꯕꯁꯤꯡ ꯑꯗꯣ ꯂꯣꯏꯅ ꯍꯥꯏꯔꯛꯂꯝꯃꯤ ꯃꯗꯨ ꯄꯨꯝꯕ ꯇꯥꯕꯗ ꯂꯩꯀꯥꯏ ꯃꯤꯌꯥꯝ ꯑꯃꯗꯤ ꯁꯝꯖꯥꯏ ꯁꯥꯎꯕꯅ ꯃꯩ ꯍꯧꯔꯤ ꯈꯥꯕꯗ ꯑꯣꯟꯁꯤꯜꯂꯒ ꯍꯥꯏꯔꯛꯏ ꯍꯩ ꯈꯥꯕ ꯅꯪꯁꯤ ꯌꯥꯝꯅ ꯐꯠꯇꯦꯗ ꯀꯣꯏꯕꯣ ꯈꯨꯜ ꯑꯁꯤꯗ ꯊꯧꯗꯣꯛ ꯋꯥꯊꯣꯛ ꯊꯣꯛꯈꯤꯕ ꯂꯣꯏꯈꯤꯕꯗ ꯉꯥꯏꯔꯤ ꯀꯔꯤꯒꯤꯅꯣ ꯅꯪꯅ ꯊꯧꯗꯣꯛ ꯋꯥꯊꯣꯛ ꯑꯁꯦ ꯑꯁꯨꯛ ꯌꯥꯝꯅ ꯊꯣꯛꯍꯟꯅꯤꯡꯂꯤꯕꯁꯤꯕꯣ ꯍꯥ ꯃꯗꯨꯗ ꯈꯥꯕꯅ ꯈꯨꯔꯥ ꯑꯩꯗꯤ ꯃꯥꯕꯨ ꯊꯃꯣꯏ ꯁꯦꯡꯅ ꯅꯨꯡꯁꯤꯖꯕ ꯈꯛꯇꯅꯤ ꯑꯩꯅ ꯃꯥꯕꯨ ꯅꯨꯡꯁꯤꯕ ꯍꯦꯟꯈꯤꯕꯅ ꯃꯥꯕꯨ ꯑꯩꯒꯤ ꯑꯣꯏꯅꯤꯡꯕꯅ ꯑꯁꯨꯝꯅ ꯇꯧꯈꯤꯕꯅꯤ ꯑꯩ ꯑꯃꯨꯛ ꯍꯟꯅ ꯇꯧꯔꯔꯣꯏ ꯈꯨꯔꯥ ꯑꯁꯤ ꯍꯥꯏꯔꯒ ꯈꯥꯕ ꯏꯅꯨꯡꯉꯥꯟꯕꯤꯗ ꯑꯣꯟꯁꯤꯜꯂꯒ ꯍꯥꯏꯔꯛꯏ ꯏꯅꯨꯡꯉꯥꯟꯕꯤ ꯑꯩ ꯅꯪꯒꯤ ꯅꯐꯝꯗ ꯌꯥꯝꯅ ꯂꯥꯟꯈ꯭ꯔꯦ ꯑꯩ ꯅꯪꯅ ꯄꯤꯅꯤꯡꯕ ꯆꯩꯔꯥꯛꯇꯣ ꯄꯤꯔꯛꯑꯣ ꯑꯩ ꯏꯁꯥꯅ ꯌꯥꯖꯔꯦ ꯑꯗꯨꯕꯨ ꯏꯅꯨꯡꯉꯥꯟꯕꯤ ꯑꯩꯅ ꯅꯪꯕꯨꯗꯤ ꯊꯃꯣꯏ ꯁꯦꯡꯅ ꯅꯨꯡꯁꯤꯈꯤꯕꯅꯤꯀꯣ ꯃꯗꯨꯗ ꯏꯅꯨꯡꯉꯥꯟꯕꯤꯅ ꯌꯥꯔꯦ ꯇꯥꯅꯤꯡꯗ꯭ꯔꯦ ꯅꯪꯒꯤ ꯅꯨꯡꯁꯤꯕ ꯑꯗꯨꯗꯤ ꯅꯝꯊꯥꯛꯅꯤ ꯑꯣꯏꯗꯕꯅꯤ ꯃꯗꯨꯗ ꯈꯥꯕꯅ ꯏꯅꯨꯡꯉꯥꯟꯕꯤ ꯑꯩꯒꯤ ꯅꯨꯡꯁꯤꯕꯁꯦ ꯅꯝꯊꯥꯛ ꯅꯠꯇꯦ ꯑꯣꯏꯗꯕꯁꯨ ꯅꯠꯇꯦ ꯑꯩꯗꯤ ꯅꯪꯕꯨ ꯊꯃꯣꯏ ꯁꯦꯡꯅ ꯅꯨꯡꯁꯤꯖꯔꯨꯕ ꯃꯗꯨ ꯈꯛꯇꯅꯤ ꯑꯗꯨꯒ ꯀꯔꯤꯒꯨꯝꯕ ꯅꯪꯅ ꯃꯤꯒꯤ ꯑꯣꯏꯈ꯭ꯔꯕꯗꯤ ꯑꯩ ꯌꯦꯡꯕ ꯉꯝꯂꯣꯏ ꯑꯗꯨꯅ ꯅꯪꯅ ꯃꯤꯒꯤ ꯑꯣꯏꯗ꯭ꯔꯤꯉꯩꯗ ꯏꯅꯨꯡꯉꯥꯟꯕꯤ ꯉꯁꯤꯃꯛ ꯍꯧꯖꯤꯛꯃꯛ ꯃꯐꯝ ꯑꯁꯤꯗ ꯑꯩꯕꯨ ꯅꯪꯒꯤ ꯅꯈꯨꯠꯅ ꯍꯥꯠꯇꯣꯛꯄꯤꯔꯣ ꯑꯩ ꯁꯤꯒꯅꯤ ꯍꯥꯏꯕꯒꯤ ꯀꯔꯤꯝꯇ ꯆꯤꯡꯅꯕ ꯂꯩꯇꯦ ꯅꯪ ꯃꯤꯒꯤ ꯑꯣꯏꯈꯤꯒꯗ꯭ꯔꯥ ꯍꯥꯏꯕꯁꯤꯅ ꯍꯦꯟꯅ ꯑꯩꯕꯨ ꯋꯥꯍꯜꯂꯤ ꯑꯗꯨꯅ ꯑꯩꯅ ꯅꯪꯕꯨ ꯐꯥꯔꯨꯕꯅꯤ ꯑꯗꯣ ꯑꯩ ꯏꯔꯥꯟ ꯌꯥꯖꯔꯦ ꯑꯩ ꯍꯥꯠꯇꯣꯛꯄꯤꯔꯣ ꯏꯅꯨꯡꯉꯥꯟꯕꯤ ꯅꯪꯒꯤ ꯅꯅꯤꯡ ꯊꯨꯡꯅꯕ ꯅꯪꯅ ꯄꯦꯟꯅꯕ ꯑꯩꯕꯨ ꯍꯥꯠꯂꯣ ꯑꯁꯨꯝꯅ ꯍꯥꯏꯗꯨꯅ ꯈꯥꯕꯅ ꯏꯅꯨꯡꯉꯥꯟꯕꯤꯕꯨ ꯅꯨꯡꯁꯤꯕ ꯁꯥꯗꯨꯅ ꯊꯦꯝꯕ ꯍꯧꯔꯛꯏ ꯈꯥꯕꯒꯤ ꯅꯨꯡꯁꯤꯕ ꯋꯥꯍꯩ ꯀꯌꯥ ꯍꯥꯏꯗꯨꯅ ꯏꯅꯨꯡꯉꯥꯟꯕꯤꯕꯨ ꯊꯦꯝꯂꯝꯃꯤ ꯂꯩꯀꯥꯏ ꯃꯤꯌꯥꯝ ꯑꯗꯨꯁꯨ ꯈꯥꯕꯅ ꯑꯁꯨꯝꯅ ꯍꯥꯏꯕ ꯑꯁꯤꯗ ꯊꯥꯖꯔꯝꯃꯤ ꯏꯅꯨꯡꯉꯥꯟꯕꯤ ꯈꯥꯕꯅ ꯋꯥꯍꯩ ꯀꯌꯥ ꯍꯥꯏꯖꯤꯟꯗꯨꯅ ꯊꯦꯝꯂꯗꯨꯅ ꯈꯥꯕꯕꯨ ꯅꯨꯡꯁꯤꯍꯜꯂꯝꯃꯤ ꯈꯥꯕꯒꯤ ꯃꯇꯧ ꯌꯦꯡꯕ ꯉꯝꯗꯗꯨꯅ ꯏꯅꯨꯡꯉꯥꯟꯕꯤꯅ ꯍꯥꯏꯔꯛꯏ ꯈꯨꯔꯥ ꯁꯝꯖꯥꯏ ꯃꯌꯥꯝꯁꯨ ꯇꯥꯕꯤꯌꯨ ꯇꯥ ꯈꯥꯕꯅ ꯑꯩꯉꯣꯟꯗ ꯅꯝꯊꯥꯛ ꯇꯧꯕꯤꯒꯗ꯭ꯔꯥꯅ ꯈꯜꯂꯨꯕꯅꯤ ꯑꯗꯨꯕꯨ ꯃꯥꯗꯤ ꯑꯩꯕꯨ ꯊꯃꯣꯏ ꯁꯦꯡꯅ ꯅꯨꯡꯁꯤꯕ ꯑꯣꯏꯔꯝꯂꯦ ꯑꯗꯨꯅ ꯑꯩ ꯈꯥꯕꯒ ꯄꯨꯟꯅ ꯍꯤꯡꯃꯤꯟꯅꯔꯒꯦ ꯂꯦꯞꯂꯦ ꯏꯅꯨꯡꯉꯥꯟꯕꯤꯒꯤ ꯋꯥꯗꯣ ꯇꯥꯕꯗ ꯇꯤꯜꯂꯤꯕ ꯃꯌꯥꯝ ꯑꯗꯣ ꯉꯛꯏ ꯃꯗꯨꯗ ꯁꯝꯖꯥꯏꯅ ꯍꯥꯏꯔꯛꯏ ꯐꯔꯦ ꯀꯔꯤꯁꯨ ꯀꯥꯏꯕ ꯂꯩꯇꯦ ꯏꯕꯦꯝꯃ ꯅꯪꯅꯕꯨ ꯌꯥꯔꯕꯗꯤ ꯑꯩꯈꯣꯏ ꯀꯔꯤꯁꯨ ꯍꯥꯏꯔꯣꯏꯗ ꯃꯇꯝ ꯑꯗꯨꯗ ꯈꯥꯕꯗ ꯑꯣꯟꯁꯤꯜꯂꯒ ꯏꯕꯨꯡꯉꯣ ꯈꯥꯕ ꯅꯪ ꯁꯥꯎꯒꯅꯨꯀꯣ ꯃꯗꯨꯗ ꯈꯥꯕꯅ ꯁꯥꯎꯗꯦꯗ ꯈꯨꯔꯥ ꯑꯗꯣ ꯑꯩ ꯉꯁꯤꯃꯛ ꯃꯥꯕꯨ ꯌꯨꯝꯗ ꯄꯨꯖꯈ꯭ꯔꯒꯦ ꯈꯨꯔꯥꯅ ꯑꯝꯇ ꯃꯁꯥꯅ ꯌꯥꯔꯕ꯭ꯔꯥ ꯍꯥꯏꯅ ꯍꯪꯕꯤꯌꯨ ꯃꯁꯤꯗ ꯁꯝꯖꯥꯏꯅ ꯏꯅꯨꯡꯉꯥꯟꯕꯤꯗ ꯑꯣꯟꯁꯤꯟꯗꯨꯅ ꯍꯥꯏ ꯏꯕꯦꯝꯃ ꯅꯪꯕꯨ ꯏꯕꯨꯡꯉꯣ ꯑꯁꯤꯅ ꯍꯥꯏꯔꯤꯕꯁꯤ ꯌꯥꯔꯕ꯭ꯔꯣ ꯑꯁꯨꯝꯅ ꯁꯝꯖꯥꯏꯅ ꯍꯪꯂꯛꯄ ꯑꯗꯨꯗ ꯏꯅꯨꯡꯉꯥꯟꯕꯤꯁꯨ ꯌꯥꯔꯦ ꯍꯥꯏꯅ ꯈꯨꯝꯃꯤ ꯃꯗꯨ ꯇꯥꯕꯗ ꯁꯝꯖꯥꯏꯅ ꯏꯕꯨꯡꯉꯣ ꯈꯥꯕ ꯅꯨꯄꯤ ꯃꯁꯥꯅꯁꯨ ꯌꯥꯔꯦ
Nang ngasimak nupi masa se nangi sangaida pujakro khaba samjai gi wahai adu tabada samjai da khoiram lamlaga inung nganbi amati khaba gi yumda chatkirami somja samjaina mayam wa khanabasu loirabanina yumda hanarasi nupi masada yakhre samjaina asokna haibada phamlamba mayam magi yumda chatnakhri somda khaba amadi inung nganbisu khaba gi yumda lakhi Warrior-sigi ahum suba tangkak matang asida loisinjari mathangi tangkak ta kari kamdorokpage haibadu mayam punna ngaiminarasi ngasigi damakadi mayam boroi bada mukka hana khoirumjari